ꯃꯦꯁ, ꯍꯔꯥꯎꯕ ꯅꯨꯡꯉꯥꯏꯕ, ꯏꯆꯪ ꯊꯧꯕ, ꯁꯦꯜ ꯊꯨꯝ ꯐꯪꯕ, ꯅꯆꯥꯛ ꯅꯔꯟ ꯆꯥꯎꯈꯠꯄ ꯑꯃꯗꯤ ꯃꯔꯨꯞ ꯃꯄꯥꯡꯅ ꯌꯥꯝꯅ ꯆꯥꯟꯕꯤꯕ ꯑꯐꯕ ꯅꯨꯃꯤꯠꯅꯤ꯫ ꯃꯤꯇꯣꯞ ꯊꯥꯖꯔꯕꯗꯤ ꯆꯤꯡꯅꯕ ꯀꯣꯛꯀꯅꯤ, ꯃꯔꯨꯞ ꯀꯥꯏꯅꯒꯅꯤ꯫ ꯂꯩꯁꯥ ꯄꯥꯈꯪ ꯅꯨꯡꯁꯤ ꯃꯔꯤ ꯐꯒꯠꯀꯅꯤ, ꯊꯧꯅꯤ ꯄꯣꯠꯂꯝ ꯂꯩ ꯍꯤꯒꯣꯛ꯫ ꯕ꯭ꯔꯤꯖ, ꯃꯔꯨꯞ ꯃꯄꯥꯡꯅ ꯇꯦꯡꯕꯥꯡꯅꯤꯡꯕ ꯂꯩꯒꯅꯤ, ꯃꯤꯀꯣꯛ ꯊꯣꯡꯕ ꯌꯥꯕꯁꯨ ꯂꯩ ꯑꯃꯗꯤ ꯂꯩꯉꯥꯛꯀꯤ ꯊꯕꯛꯇ ꯃꯥꯏ ꯄꯥꯛꯀꯅꯤ꯫ ꯑꯁꯥꯎꯕ ꯑꯃꯗꯤ ꯍꯦꯟꯖꯤꯟꯕ, ꯈꯨꯠꯆꯥꯎ ꯊꯥꯕ, ꯃꯥꯡꯕ, ꯏꯃꯨꯡ ꯃꯅꯨꯡ ꯋꯥꯔꯧꯅꯕꯗꯤ ꯂꯩꯒꯅꯤ꯫ ꯂꯩꯁꯥ ꯄꯥꯈꯪ ꯅꯤꯡꯕ ꯃꯄꯥ ꯏꯆꯥ ꯆꯥꯔꯣꯏ꯫ ꯊꯧꯅꯤ ꯄꯣꯠꯂꯝ ꯂꯩ ꯑꯉꯥꯡꯕ꯫ ꯃꯤꯊꯨꯟ, ꯌꯦꯛꯅꯕꯅ ꯏꯃꯨꯡꯗ ꯌꯦꯡꯁꯤꯟꯕ ꯑꯃꯗꯤ ꯑꯐꯥ ꯑꯄꯨꯟ ꯅꯪꯕ ꯌꯥꯕ ꯊꯕꯛꯇ ꯄꯟꯕꯗꯤ ꯂꯩꯒꯅꯤ, ꯑꯗꯨꯕꯨ ꯂꯟ ꯆꯥꯎꯈꯠꯄ, ꯑꯣꯏꯖ ꯑꯣꯏꯊꯛ ꯐꯪꯕ ꯑꯃꯗꯤ ꯄꯥꯡꯒꯜ ꯂꯩꯒꯅꯤ꯫ ꯄꯥꯈꯪ ꯂꯩꯁꯥꯕꯤ ꯅꯤꯡꯕ ꯊꯨꯡꯒꯅꯤ꯫ ꯊꯧꯅꯤ ꯄꯣꯠꯂꯝ ꯂꯩ ꯍꯤꯒꯣꯛ꯫ ꯀꯔꯀꯠ, ꯄꯥꯎ ꯅꯨꯡꯉꯥꯏꯕ ꯈꯔꯗꯤ ꯋꯥꯠꯀꯅꯤ, ꯃꯤꯇꯣꯞ ꯊꯥꯖꯒꯅꯨ, ꯑꯗꯨꯕꯨ ꯅꯤꯡꯕ ꯃꯄꯥ ꯆꯥꯕ, ꯑꯉꯝꯕꯅ ꯀꯟꯕꯤꯕ ꯑꯃꯗꯤ ꯑꯊꯣꯏꯕ ꯂꯧꯁꯤꯡ ꯐꯪꯕ ꯂꯩꯒꯅꯤ꯫ ꯋꯥꯈꯜ ꯊꯣꯛꯀꯅꯤ꯫ ꯂꯩꯁꯥ ꯄꯥꯈꯪ ꯂꯥꯏꯕꯛ ꯈꯔꯗꯤ ꯐꯩ, ꯊꯧꯅꯤ ꯄꯣꯠꯂꯝ ꯂꯩ ꯍꯤꯒꯣꯛ꯫ ꯁꯤꯡꯍ, ꯃꯤꯌꯥꯝꯒ ꯃꯔꯤ ꯐꯕ ꯋꯥꯠꯂꯤ, ꯍꯦꯟꯅ ꯑꯁꯥ ꯇꯧꯕ ꯃꯤꯄꯥꯏꯅꯤꯡꯉꯥꯏꯅꯤ ꯑꯃꯗꯤ ꯑꯅꯝ ꯇꯥꯟꯕ ꯊꯧ ꯄꯥꯡꯕ ꯌꯥꯈꯤꯔꯣꯏ꯫ ꯂꯥꯏ ꯒꯨꯔꯨꯅ ꯌꯥꯅꯕ ꯆꯠꯄ ꯑꯐꯕ ꯑꯣꯏꯒꯅꯤ꯫ ꯄꯥꯈꯪ ꯂꯩꯁꯥ, ꯍꯌꯦꯡꯒꯤ ꯈꯜꯂꯒ ꯃꯤꯒꯤ ꯄꯨꯛꯅꯤꯡ ꯈꯪꯕꯤꯌꯨ꯫ ꯊꯧꯅꯤ ꯄꯣꯠꯂꯝ ꯂꯩ ꯑꯉꯥꯡꯕ꯫ ꯀꯩꯅ꯭ꯌꯥ, ꯑꯁꯥꯎꯕꯅ ꯃꯥꯡꯕ, ꯅꯛꯅꯕꯅ ꯌꯦꯡꯁꯤꯟꯕ, ꯊꯕꯛ ꯄꯟꯕ ꯑꯃꯗꯤ ꯑꯁꯥ ꯆꯥꯎꯕ ꯌꯥꯗꯕ ꯅꯨꯃꯤꯠꯅꯤ꯫ ꯃꯔꯨꯞ ꯃꯄꯥꯡ ꯑꯃꯗꯤ ꯏꯃꯨꯡ ꯃꯅꯨꯡꯒ ꯋꯥ ꯇꯥꯅꯕ ꯑꯐꯕ ꯑꯣꯏꯒꯅꯤ꯫ ꯂꯩꯁꯥ ꯄꯥꯈꯪ ꯂꯥꯏꯕꯛ ꯐꯕ ꯂꯩꯇꯦ꯫ ꯊꯧꯅꯤ ꯄꯣꯠꯂꯝ ꯂꯩ ꯑꯉꯥꯡꯕ꯫ ꯇꯨꯂꯥ, ꯅꯤꯡꯕ ꯈ꯭ꯋꯥꯏꯗꯒꯤ ꯍꯦꯟꯅ ꯊꯨꯡꯕ ꯅꯨꯃꯤꯠꯅꯤ꯫ ꯑꯅꯤꯡꯕ ꯊꯕꯛ ꯄꯥꯡꯒꯅꯤ ꯑꯃꯗꯤ ꯂꯧꯁꯤꯡ ꯆꯥꯎꯈꯠꯄ ꯂꯩꯒꯅꯤ, ꯑꯗꯨꯕꯨ ꯃꯤꯌꯥꯝꯕꯨ ꯇꯥꯛꯄꯤ ꯇꯝꯕꯤꯕ ꯉꯝꯒꯅꯤ꯫ ꯑꯐꯥ ꯑꯄꯨꯟ ꯊꯕꯛꯇ ꯃꯥꯏ ꯄꯥꯛꯀꯅꯤ꯫ ꯂꯩꯁꯥ ꯄꯥꯈꯪ ꯅꯨꯡꯁꯤ ꯃꯄꯥꯎ ꯇꯥꯖꯩ ꯅꯨꯡꯉꯥꯏ꯫ ꯊꯧꯅꯤ ꯄꯣꯠꯂꯝ ꯂꯩ ꯑꯉꯥꯡꯕ꯫ ꯕ꯭ꯔꯤꯁꯤꯛ, ꯂꯧꯁꯤꯡ ꯊꯣꯛꯇꯕꯅ ꯃꯥꯡꯕ ꯌꯥꯕ ꯂꯩꯕꯁꯨ ꯇꯞꯅ ꯏꯪꯅ ꯄꯣꯔꯝ ꯌꯥꯠꯂꯗꯤ ꯃꯥꯏ ꯄꯥꯛꯄ ꯁꯣꯏꯗꯦ꯫ ꯃꯤꯌꯥꯝ ꯑꯃꯗꯤ ꯅꯊꯛ ꯊꯣꯡꯕꯅ ꯌꯥꯒꯅꯤ, ꯂꯥꯏꯕꯛ ꯐꯕ ꯑꯣꯏꯒꯅꯤ꯫ ꯂꯩꯁꯥ ꯄꯥꯈꯪ ꯅꯤꯡꯕ ꯃꯄꯥ ꯆꯥꯒꯅꯤ꯫ ꯊꯧꯅꯤ ꯄꯣꯠꯂꯝ ꯂꯩ ꯍꯤꯒꯣꯛ꯫ ꯙꯅꯨ, ꯂꯩꯉꯥꯛꯀꯤ ꯊꯕꯛꯇ ꯃꯀꯣꯛ ꯊꯣꯡꯕ ꯌꯥꯕ ꯂꯩ, ꯑꯗꯨꯕꯨ ꯍꯟꯕ ꯂꯩꯇꯅ ꯍꯣꯠꯅꯕꯗ ꯀꯥꯟꯅꯒꯅꯤ꯫ ꯅꯊꯛ ꯊꯣꯡꯕꯒ ꯃꯨꯛꯅꯕꯗꯤ ꯇꯧꯒꯅꯨ, ꯑꯣꯏꯖꯕ ꯌꯥꯝꯅ ꯃꯥꯡꯒꯅꯤ꯫ ꯂꯩꯁꯥ ꯄꯥꯈꯪ ꯋꯥꯈꯜ ꯐꯥꯊꯕꯅ ꯇꯨꯡꯗ ꯀꯥꯟꯅꯒꯅꯤ꯫ ꯄꯣꯠꯂꯝ ꯂꯩ ꯑꯉꯥꯡꯕ꯫ ꯃꯀꯔ, ꯃꯤꯆꯪ ꯐꯪꯒꯅꯤ꯫ ꯉꯥꯡꯊꯣꯛꯄꯗ ꯄꯛꯆꯕ ꯑꯃꯗꯤ ꯌꯦꯛꯅꯕ ꯂꯩꯔꯕꯁꯨ ꯃꯥꯡꯈꯤꯒꯗꯕ ꯅꯨꯃꯤꯠꯅꯤ꯫ ꯍꯛꯆꯥꯡ ꯑꯃꯗꯤ ꯂꯦꯡꯗꯕ ꯂꯟꯒꯤꯗꯃꯛ ꯆꯦꯛꯁꯤꯟꯕꯗꯤ ꯐꯒꯅꯤ꯫ ꯂꯩꯁꯥ ꯄꯥꯈꯪ ꯌꯥꯀꯥ ꯌꯦꯡꯂꯒ ꯆꯠꯂꯨ꯫ ꯊꯧꯅꯤ ꯄꯣꯠꯂꯝ ꯂꯩ ꯍꯤꯒꯣꯛ꯫ ꯀꯨꯝꯚ, ꯃꯤꯆꯪ ꯐꯪꯒꯅꯤ꯫ ꯋꯥꯈꯜ ꯊꯣꯛꯄ ꯑꯃꯗꯤ ꯅꯨꯡꯉꯥꯏꯕ ꯃꯄꯥꯎ ꯇꯥꯕ ꯂꯩꯒꯅꯤ꯫ ꯊꯥꯖꯗꯅ ꯑꯣꯏꯖ ꯑꯣꯏꯊꯛ ꯐꯪꯒꯅꯤ꯫ ꯑꯅꯧꯕ ꯊꯕꯛ ꯄꯥꯡꯕ ꯌꯥꯒꯅꯤ꯫ ꯌꯦꯛꯅꯕ ꯂꯩꯔꯣꯏ꯫ ꯄꯥꯈꯪ ꯂꯩꯁꯥ ꯂꯥꯏꯕꯛ ꯐꯔꯦ꯫ ꯊꯧꯅꯤ ꯄꯣꯠꯂꯝ ꯂꯩ ꯅꯥꯄꯨ꯫ ꯁꯥꯒꯩ ꯑꯃꯗꯤ ꯃꯤꯌꯥꯝ ꯂꯣꯏꯅꯕ ꯑꯐꯕ ꯃꯍꯩ ꯐꯪꯒꯅꯤ꯫ ꯅꯊꯛ ꯊꯣꯡꯕꯅ ꯆꯥꯟꯒꯅꯤ ꯑꯃꯗꯤ ꯋꯥꯈꯜ ꯂꯥꯡꯊꯣꯛꯄ ꯉꯝꯒꯅꯤ꯫ ꯑꯗꯨꯕꯨ ꯑꯐꯥ ꯑꯄꯨꯟ ꯅꯪꯕ ꯌꯥꯕꯗꯒꯤ ꯆꯦꯛꯁꯤꯜꯂꯨ꯫ ꯂꯩꯁꯥ ꯄꯥꯈꯪ ꯅꯨꯡꯁꯤ ꯃꯔꯤ ꯐꯩ꯫ ꯊꯧꯅꯤ ꯄꯣꯠꯂꯝ ꯂꯩ ꯑꯉꯥꯡꯕ꯫